ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯋꯦꯟꯁꯤꯒꯤ ꯃꯅꯨꯡ ꯆꯟꯕ ꯑꯦꯁꯦꯝꯕ꯭ꯂꯤ ꯁꯦꯒꯃꯦꯟꯠ ꯑꯃꯈꯛ ꯂꯩꯕ ꯆꯥꯟꯗꯦꯜ ꯗꯤꯁꯇ꯭ꯔꯤꯛꯀꯤ ꯑꯣꯏꯅꯁꯨ 18ꯁꯨꯕ ꯂꯣꯛ ꯁꯚꯥ ꯃꯤꯈꯜꯒꯤ ꯁꯦꯝ ꯁꯥꯕ ꯄꯨꯝꯅꯃꯛ ꯂꯣꯏꯔꯦ ꯍꯥꯏꯅ ꯗꯤꯁꯇ꯭ꯔꯤꯛ ꯏꯂꯦꯛꯁꯟ ꯑꯣꯐꯤꯁꯔ ꯃꯌꯥꯡꯂꯥꯝꯕꯝ ꯔꯥꯖꯀꯨꯃꯥꯔꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ M ꯔꯥꯖꯀꯨꯃꯥꯔꯅ ꯍꯥꯏ, ꯑꯦꯁꯦꯝꯕ꯭ꯂꯤ ꯁꯦꯒꯃꯦꯟꯠ ꯑꯃꯈꯛ ꯂꯩꯕ ꯗꯤꯁꯇ꯭ꯔꯤꯛ ꯑꯁꯤꯒꯤ ꯑꯄꯨꯟꯕ ꯚꯣꯇꯔ 45,678ꯅ ꯄꯣꯂꯤꯡ ꯁ꯭ꯇꯦꯁꯟ 80ꯗ ꯚꯣꯠ ꯊꯥꯗꯒꯅꯤ꯫ ꯍꯥꯏꯔꯤꯕ ꯚꯣꯇꯔꯁꯤꯡ ꯑꯁꯤꯒꯤ ꯃꯅꯨꯡꯗ ꯅꯨꯄꯥ ꯚꯣꯇꯔ 21,748ꯅꯤ, ꯑꯗꯨꯒ ꯅꯨꯄꯤ ꯚꯣꯇꯔꯅ 23,930 ꯑꯣꯏꯔꯤ꯫ ꯄꯣꯂꯤꯡ ꯁ꯭ꯇꯦꯁꯟ 80 ꯑꯁꯤꯒꯤ ꯃꯅꯨꯡꯗ ꯅꯨꯄꯤ ꯄꯣꯂꯤꯡ ꯄꯔꯁꯅꯦꯜ ꯈꯛꯇꯅ ꯄꯣꯂꯤꯡ ꯁ꯭ꯇꯦꯁꯟ 20ꯗ ꯃꯊꯧ ꯇꯧꯒꯅꯤ, ꯑꯗꯨꯒ ꯃꯣꯗꯦꯜ ꯄꯣꯂꯤꯡ ꯁ꯭ꯇꯦꯁꯟꯅ ꯑꯃ ꯂꯩꯒꯅꯤ꯫ ꯃꯤꯈꯜ ꯑꯁꯤꯗ ꯃꯊꯧ ꯇꯧꯒꯗꯕ polling personnel, security personnel, sector officer ꯑꯃꯗꯤ ꯃꯥꯏꯀ꯭ꯔꯣ ꯑꯣꯕꯖꯔꯚꯔꯁꯤꯡ ꯑꯍꯨꯝꯂꯛ ꯁꯨꯕ ꯇꯥꯡꯀꯛ ꯐꯥꯎꯕ ꯇ꯭ꯔꯦꯅꯤꯡ ꯄꯤꯈꯤꯕꯒ ꯂꯣꯏꯅꯅ ꯐꯥꯏꯅꯦꯜ ꯕ꯭ꯔꯤꯐꯤꯡ ꯄꯤꯕꯒꯤ ꯊꯕꯛꯁꯨ ꯂꯣꯏꯈ꯭ꯔꯦ꯫ ꯗꯤꯁꯇ꯭ꯔꯤꯛ ꯑꯁꯤꯒꯤ ꯑꯣꯏꯅ ꯁꯦꯛꯇꯔ ꯑꯣꯐꯤꯁꯔ 20 ꯂꯩꯒꯅꯤ, ꯂꯣꯏꯅꯅ ꯀ꯭ꯔꯤꯇꯤꯀꯦꯜ ꯄꯣꯂꯤꯡ ꯁ꯭ꯇꯦꯁꯟ 54ꯗ ꯃꯥꯏꯀ꯭ꯔꯣ ꯑꯣꯕꯖꯔꯚꯔꯁꯤꯡꯅ ꯌꯦꯡꯁꯤꯟꯒꯅꯤ꯫ ꯃꯤꯈꯜ ꯑꯁꯤꯒꯤꯗꯃꯛ ꯗꯤꯁꯇ꯭ꯔꯤꯛ ꯑꯁꯤꯗ CAPF company 11 ꯁꯤꯖꯤꯟꯅꯕꯒꯤ ꯃꯅꯨꯡꯗ ꯄꯣꯜ ꯗ꯭ꯌꯨꯇꯤꯒꯤꯗꯃꯛ ꯀꯝꯄꯅꯤ 10ꯅ ꯃꯊꯧ ꯇꯧꯒꯅꯤ꯫ ꯀꯝꯄꯅꯤ ꯑꯃꯅ ꯁ꯭ꯇ꯭ꯔꯣꯡ ꯔꯨꯝ ꯉꯥꯛꯅꯕꯒꯤꯗꯃꯛ ꯂꯩꯒꯅꯤ, ꯂꯣꯏꯅꯅ ꯁ꯭ꯇꯦꯠ ꯐꯣꯔꯁꯀꯤ ꯀꯝꯄꯅꯤ ꯇꯔꯦꯠ ꯁꯤꯖꯤꯟꯅꯒꯅꯤ꯫ ꯍꯟꯗꯛ ꯄꯥꯡꯊꯣꯛꯀꯗꯧꯔꯤꯕ ꯃꯤꯈꯜ ꯑꯁꯤꯗ ꯑꯦꯌꯔꯂꯤꯐꯇꯤꯡꯒꯤ ꯃꯊꯧ ꯇꯥꯕ ꯂꯩꯒꯗꯕ ꯃꯥꯟꯗꯦ꯫ ꯑꯗꯨꯃꯛꯄꯨ ꯏꯃꯔꯖꯦꯟꯁꯤꯒꯤ ꯑꯣꯏꯅ ꯑꯦꯌꯔꯂꯤꯐꯇꯤꯡꯒꯤ ꯃꯊꯧ ꯇꯥꯔꯛꯂꯕꯗꯤ ꯆꯥꯟꯗꯦꯜ, ꯖꯧꯄꯤ, ꯌꯥꯉꯧꯂꯦꯟ, ꯁꯖꯤꯛ ꯇꯝꯄꯥꯛ ꯑꯃꯗꯤ ꯑꯣꯜ ꯁꯝꯇꯥꯜꯗ ꯍꯦꯂꯤꯄꯦꯗꯁꯤꯡ ꯁꯦꯝ ꯁꯥꯗꯨꯅ ꯂꯩꯔꯦ ꯍꯥꯏꯅ ꯔꯥꯖꯀꯨꯃꯥꯔꯅ ꯃꯈꯥ ꯇꯥꯅ ꯐꯣꯡꯗꯣꯛꯈꯤ꯫ BLOꯒꯤ ꯇ꯭ꯔꯦꯅꯤꯡ ꯑꯩꯈꯣꯏ ꯉꯔꯥꯡ 15th of Aprilꯗ ꯆꯥꯟꯗꯦꯜ ꯁꯕ ꯗꯤꯕꯤꯖꯟꯗ ꯇꯥꯕ BLO ꯃꯈꯩꯅ DC office complex ꯆꯥꯟꯗꯦꯜꯗ ꯑꯩꯈꯣꯏ ꯃꯈꯣꯏꯒꯤ ꯐꯥꯏꯅꯦꯜ ꯕ꯭ꯔꯤꯐꯤꯡ ꯇꯧꯈ꯭ꯔꯦ꯫ ꯑꯗꯨꯒ ꯆꯥꯛꯄꯤꯀꯥꯔꯣꯡ ꯑꯃꯁꯨꯡ ꯈꯦꯡꯖꯣꯏ ꯁꯕ ꯗꯤꯕꯤꯖꯟꯒꯤ BLOꯁꯤꯡꯅ ꯆꯥꯛꯄꯤꯀꯥꯔꯣꯡ SDO ꯑꯣꯐꯤꯁꯀꯤ ꯁꯗꯚꯥꯕꯅꯥ ꯃꯟꯗꯞꯇ ꯑꯩꯈꯣꯏ ꯉꯔꯥꯡ ꯃꯈꯣꯏꯒꯤꯁꯨ ꯐꯥꯏꯅꯦꯜ ꯕ꯭ꯔꯤꯐꯤꯡ ꯇꯧꯔꯒ ꯃꯁꯥ ꯃꯁꯥꯒꯤ ꯄꯣꯂꯤꯡ ꯁ꯭ꯇꯦꯁꯟꯁꯤꯡꯒꯤ ꯐꯥꯏꯅꯦꯜ ꯑꯦꯔꯦꯟꯖꯃꯦꯟ ꯌꯦꯡꯁꯤꯜꯂꯨꯅꯕ ꯑꯩꯈꯣꯏ ꯏꯟꯁꯇ꯭ꯔꯛꯁꯟ ꯄꯤꯈ꯭ꯔꯦ꯫ ꯏꯟ ꯇꯣꯇꯦꯜ 80 ꯄꯣꯂꯤꯡ ꯁ꯭ꯇꯦꯁꯟꯁꯤꯗ ꯑꯩꯈꯣꯏ 20 ꯄꯣꯂꯤꯡ ꯁ꯭ꯇꯦꯁꯟꯁꯤꯅ ꯑꯣꯜ ꯋꯤꯃꯦꯟ ꯇꯤꯝꯅ ꯃꯦꯟ ꯇꯧꯒꯅꯤ, ꯑꯗꯨꯒ ꯃꯣꯗꯦꯜ ꯄꯣꯂꯤꯡ ꯁ꯭ꯇꯦꯁꯟꯅ ꯑꯃꯅꯤ꯫ ꯚꯣꯇꯔ ꯁ꯭ꯂꯤꯞꯁ, ꯑꯩꯈꯣꯏ ꯚꯣꯇꯔꯁꯤꯡꯗ ꯌꯦꯟꯊꯣꯛꯀꯗꯕ ꯑꯗꯨꯒꯨꯝꯕ ꯚꯣꯇꯔ ꯁ꯭ꯂꯤꯞꯁꯤ BLOꯁꯤꯡꯒꯤ ꯈꯨꯠꯊꯥꯡꯗ ꯉꯁꯤꯗꯒꯤ ꯍꯧꯔꯒ ꯗꯦꯠ 18 ꯐꯥꯎꯕꯗ ꯑꯩꯈꯣꯏ ꯌꯦꯟꯊꯣꯛꯅꯅꯕ ꯑꯩꯈꯣꯏ ꯄ꯭ꯔꯣꯁꯦꯁ ꯆꯠꯊꯔꯤ꯫